International Day Against Drug Abuse and Illicit Trafficking 2026ꯀꯤ ꯁꯔꯨꯛ ꯑꯃ ꯑꯣꯏꯅ ꯌꯨꯅꯥꯏꯇꯦꯗ ꯀꯃꯤꯇꯤ ꯀꯥꯏꯔꯪ ꯈꯣꯃꯤꯗꯣꯛ ꯈꯥꯕꯩꯁꯣꯏ, UCKKKꯅ ꯐꯥꯒꯠꯂꯛꯈꯤꯕ ꯂꯨꯄꯥ ꯂꯥꯈ 1.5 ꯔꯣꯝꯒꯤ ꯑꯣꯏꯒꯗꯧꯕ ꯅꯤꯁꯥꯒꯤ ꯄꯣꯠꯂꯝ ꯍꯦꯔꯣꯏꯟ ꯅꯝꯕꯔ 4 ꯃꯩ ꯊꯥꯗꯨꯅ ꯃꯥꯡꯍꯟꯈ꯭ꯔꯦ꯫ ꯉꯁꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯈꯣꯃꯤꯗꯣꯛ ꯕꯖꯥꯔꯗ ꯂꯩꯕ UCKKKꯒꯤ ꯑꯣꯐꯤꯁ ꯃꯃꯥꯡꯗ ꯗ꯭ꯔꯒꯁꯤꯡ ꯑꯗꯨ ꯃꯩ ꯊꯥꯗꯨꯅ ꯃꯥꯡꯍꯟꯈꯤ꯫ UCKKKꯒꯤ ꯄ꯭ꯔꯁꯤꯗꯦꯟꯠ MD ꯑꯅꯨꯋꯔ ꯁꯥꯍꯅ ꯐꯣꯡꯗꯣꯔꯛꯈꯤꯕꯗ, ꯀꯥꯏꯔꯪ, ꯈꯣꯃꯤꯗꯣꯛ ꯑꯃꯗꯤ ꯈꯥꯕꯩꯁꯣꯏꯒꯤ ꯃꯐꯝꯁꯤꯡꯗ ꯗ꯭ꯔꯒ ꯁꯤꯖꯤꯟꯅꯕ ꯑꯃꯗꯤ ꯂꯂꯣꯟꯕ ꯊꯤꯡꯅꯅꯕꯒꯤ ꯄꯥꯟꯗꯝꯗ UCKKKꯅ ꯍꯧꯈꯤꯕ ꯊꯥ ꯈꯔ ꯑꯁꯤꯗ ꯂꯨꯄꯥ ꯂꯥꯈ 1.5 ꯔꯣꯝꯒꯤ ꯑꯣꯏꯒꯗꯕ ꯃꯌꯥꯏ ꯀꯥꯕ ꯗ꯭ꯔꯒ ꯐꯥꯒꯠꯄ ꯉꯝꯈꯤꯕꯅꯤ꯫ ꯑꯗꯨ ꯉꯁꯤ ꯃꯤꯌꯥꯝ ꯃꯃꯥꯡꯗ ꯃꯩ ꯊꯥꯗꯨꯅ ꯃꯥꯡꯍꯟꯕꯅꯤ꯫ ꯃꯈꯥ ꯇꯥꯅ ꯃꯌꯥꯏ ꯀꯥꯕ ꯗ꯭ꯔꯒ ꯊꯤꯡꯅꯅꯕꯒꯤꯗꯃꯛ ꯈꯨꯔꯥꯏ ꯅꯣꯡꯄꯣꯛ ꯂꯩꯉꯥꯛ ꯅꯨꯄꯤ ꯑꯄꯨꯟꯕ ꯂꯨꯞ, ꯈꯨꯔꯥꯏ ꯐ꯭ꯔꯦꯟꯗꯁ ꯀ꯭ꯂꯕ ꯑꯃꯗꯤ ꯈꯤꯔꯥ ꯄꯣꯄꯨꯂꯔ ꯀ꯭ꯂꯕꯀ UCKKKꯒ ꯄꯨꯟꯅ ꯊꯕꯛ ꯇꯧꯃꯤꯟꯅꯒꯅꯤ꯫ UCKKKꯅ ꯂꯝꯗꯝ ꯑꯁꯤꯗ ꯃꯌꯥꯏ ꯀꯥꯕ ꯅꯤꯁꯥꯒꯤ ꯄꯣꯠꯂꯝ ꯃꯔꯨ ꯐꯪꯅ ꯃꯨꯊꯠꯄ ꯑꯃꯁꯨꯡ ꯆꯥꯎꯈꯠꯄ ꯈꯨꯟꯅꯥꯏ ꯑꯃ ꯄꯨꯔꯛꯄ ꯍꯥꯏꯕ ꯄꯥꯟꯗꯝ ꯊꯝꯂꯤ ꯍꯥꯏꯈꯤ꯫ ꯑꯩꯈꯣꯏꯒꯤ ꯄꯥꯟꯗꯝꯗꯤ ꯗꯤꯕꯂꯞꯃꯦꯟ ꯄ꯭ꯂꯁ ꯗ꯭ꯔꯒꯁꯤ ꯃꯅꯤꯄꯨꯔꯗꯒꯤ ꯃꯔꯨ ꯐꯪꯅ ꯃꯨꯊꯠꯄ, ꯑꯗꯨꯒ ꯑꯐꯕ ꯁꯃꯥꯖ ꯑꯃ ꯄꯨꯔꯛꯅꯕ ꯍꯣꯠꯅꯕꯗ ꯌꯨꯅꯥꯏꯇꯦꯗ ꯀꯃꯤꯇꯤ ꯑꯃꯗꯤ UCKKꯅ ꯑꯆꯧꯕ ꯊꯧꯗꯥꯡ ꯂꯧꯃꯤꯟꯅꯕ ꯁꯤꯒꯤ ꯄꯥꯟꯗꯝꯗꯅꯤ꯫ ꯃꯔꯝ ꯑꯗꯨꯅ ꯉꯁꯤ ꯑꯁꯤ ꯑꯩꯈꯣꯏꯅ ꯃꯤꯌꯥꯝꯒꯤ ꯃꯥꯡꯗ ꯊꯥꯖꯒꯗꯧꯔꯤꯕ ꯅꯤꯁꯥ ꯗ꯭ꯔꯒ ꯅꯝꯕꯔ 4 ꯑꯁꯦ ꯉꯁꯤ ꯃꯇꯝ ꯀꯨꯏꯅ ꯃꯃꯥꯡꯗꯒꯤ ꯑꯩꯈꯣꯏ UCKKꯒ ꯌꯨꯅꯥꯏꯇꯦꯗ ꯀꯃꯤꯇꯤꯒ ꯑꯩꯈꯣꯏꯅ ꯗ꯭ꯔꯥꯏꯚ ꯆꯠꯆꯕꯗ ꯐꯥꯒꯠꯂꯛꯄ, ꯑꯃꯨꯛ ꯆꯠꯄꯗ 10 ꯐꯥ, ꯑꯃꯨꯛ ꯆꯠꯄꯗ ꯑꯅꯤ ꯐꯥ, ꯃꯉꯥ ꯐꯥ, ꯁꯨꯃꯥꯏꯅ ꯇꯧꯔꯒ ꯈꯣꯝꯖꯤꯜꯂꯒ ꯇꯥꯁꯜꯂꯒ ꯉꯁꯤꯁꯦ ꯑꯩꯈꯣꯏꯅ ꯃꯩ ꯊꯥꯗꯣꯛꯆꯗꯣꯏꯅꯤ꯫ ꯊꯧꯔꯝ ꯑꯗꯨꯒ ꯃꯔꯤ ꯂꯩꯅꯅ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛꯀꯤ ꯄ꯭ꯔꯁꯤꯗꯦꯟꯠ ꯖꯤꯇꯦꯟꯗ꯭ꯔ ꯅꯤꯉꯣꯝꯕꯅ ꯐꯣꯡꯗꯣꯛꯈꯤꯕꯗ, UCKKK ꯑꯁꯤ ꯅꯤꯁꯥꯒꯤ ꯄꯣꯠꯂꯝꯁꯤꯡ ꯈꯨꯟꯅꯥꯏ ꯑꯁꯤꯗꯒꯤ ꯃꯔꯨ ꯐꯪꯅ ꯃꯥꯡꯍꯟꯈꯤꯅꯕ ꯁꯦꯝꯈꯤꯕ ꯀꯃꯤꯇꯤ ꯑꯃꯅꯤ꯫ UCKKKꯅ ꯅꯤꯁꯥꯒꯤ ꯄꯣꯠꯂꯝꯁꯤꯡ ꯐꯥꯒꯠꯂꯤꯕ ꯑꯁꯤꯒꯨꯝꯅ ꯂꯩꯔꯤꯕ ꯂꯩꯀꯥꯏ ꯂꯩꯀꯥꯏꯁꯤꯡꯅꯁꯨ ꯅꯤꯁꯥꯒꯤ ꯄꯣꯠꯂꯝꯁꯤꯡ ꯑꯁꯤ ꯐꯥꯒꯠꯂꯕꯗꯤ ꯅꯤꯁꯥ ꯆꯥꯕꯒꯤ ꯆꯥꯡ ꯑꯃꯗꯤ ꯌꯣꯟꯕ ꯍꯟꯊꯔꯛꯀꯅꯤ꯫ ꯅꯥꯀꯜ ꯑꯃꯔꯣꯝꯗ UCKKKꯅ ꯑꯍꯥꯟꯕ ꯑꯣꯏꯅ ꯀꯩꯔꯪ, ꯈꯣꯃꯤꯗꯣꯛ ꯑꯃꯗꯤ ꯈꯥꯕꯩꯁꯣꯏꯗ ꯆꯥꯎꯈꯠ ꯊꯧꯔꯥꯡ ꯄꯥꯏꯈꯠꯄ ꯑꯣꯏꯅ ꯀꯩꯔꯪ ꯑꯋꯥꯡ ꯂꯩꯀꯥꯏ ꯑꯃꯗꯤ ꯀꯩꯔꯪ ꯃꯨꯁꯂꯤꯝ ꯊꯣꯡꯈꯣꯡꯗ ꯒꯦꯠ ꯑꯅꯤꯁꯨ ꯍꯥꯡꯗꯣꯛꯇꯨꯅ ꯃꯤꯌꯥꯝꯗ ꯈꯨꯠꯁꯤꯟꯅꯈꯤ꯫ ꯉꯁꯤꯒꯤ ꯅꯨꯃꯤꯠꯁꯤꯒ ꯃꯔꯤ ꯂꯩꯅꯅ ꯂꯝꯗꯝꯁꯤꯗ ꯂꯩꯕꯤꯔꯤꯕ, ꯃꯅꯤꯄꯨꯔ ꯁ꯭ꯇꯦꯠꯁꯤꯗ ꯂꯩꯕꯤꯔꯤꯕ ꯂꯩꯀꯥꯏ ꯂꯩꯀꯥꯏꯒꯤ, ꯈꯨꯜ ꯈꯨꯜꯒꯤ ꯃꯤ ꯈꯨꯗꯤꯡꯃꯛꯅ ꯍꯥꯏꯇꯥꯔꯦ, ꯂꯩꯀꯥꯏ ꯂꯩꯀꯥꯏꯒꯤ ꯀ꯭ꯂꯕ ꯑꯗꯨꯒꯤ ꯑꯣꯔꯒꯅꯥꯏꯖꯦꯁꯟ ꯄꯨꯝꯅꯃꯛꯅ ꯑꯗꯣꯝ ꯑꯗꯣꯝꯒꯤ ꯂꯩꯀꯥꯏꯗ ꯂꯩꯕꯤꯔꯤꯕ ꯐꯠꯇꯕ ꯅꯤꯁꯥ ꯆꯥꯕ ꯃꯌꯥꯝꯁꯤꯡꯗꯣ ꯃꯗꯨ ꯉꯥꯛꯊꯣꯛꯅꯅꯕ ꯑꯃꯁꯨꯡ ꯃꯗꯨꯗꯒꯤ ꯐꯪꯉꯛꯄ ꯐꯠꯇꯕ ꯃꯌꯥꯝꯁꯤꯡꯗꯣ ꯃꯤꯌꯥꯝ ꯈꯪꯅ ꯃꯩ ꯊꯥꯗꯣꯛꯈꯤꯕ ꯇꯥꯔꯒꯗꯤ, ꯃꯁꯤ ꯆꯠꯅꯕꯤ ꯑꯃ ꯂꯩꯕ ꯇꯥꯔꯒꯗꯤ, ꯉꯁꯤ UCKKKꯅ ꯇꯧꯔꯤꯕ ꯊꯕꯛꯁꯦ ꯁꯨꯃꯥꯏꯅ ꯃꯐꯝ ꯈꯨꯗꯤꯡꯃꯛ ꯇꯧꯔꯒꯗꯤ ꯅꯤꯁꯥ ꯆꯥꯕꯒꯤ ꯊꯕꯛꯁꯦ ꯐꯖꯅ ꯍꯟꯊꯔꯛꯀꯅꯤ ꯍꯥꯏꯅ ꯈꯜꯂꯤ꯫ ꯑꯩꯈꯣꯏ ꯈꯨꯡꯒꯪ ꯑꯍꯨꯝ ꯍꯥꯏꯇꯥꯔꯦ, ꯑꯩꯈꯣꯏ ꯀꯥꯏꯔꯪ, ꯈꯣꯃꯤꯗꯣꯛ, ꯈꯥꯕꯩꯁꯣꯏ ꯈꯨꯜ ꯑꯍꯨꯝꯁꯤꯒꯤ ꯑꯣꯏꯅ ꯑꯩꯈꯣꯏ ꯗꯤꯕ꯭ꯂꯞꯃꯦꯟꯗ ꯈꯤꯇꯪ ꯑꯩꯈꯣꯏ ꯈꯨꯠ ꯊꯥꯖꯕ ꯑꯣꯏꯅ ꯈꯨꯜ ꯑꯍꯨꯝꯁꯤꯗ ꯑꯩꯈꯣꯏꯒꯤ Welcome to Kairang Muslim, Welcome to Khomidok, Welcome to Khabeisoi ꯍꯥꯏꯅ ꯊꯥꯕꯒꯤ ꯄ꯭ꯔꯣꯖꯦꯛ ꯑꯃ ꯑꯩꯈꯣꯏ ꯄꯥꯏꯈꯠꯆꯕꯒꯤ ꯑꯍꯥꯟꯕꯒꯤ ꯈꯣꯡꯊꯥꯡ ꯑꯣꯏꯅ ꯀꯥꯏꯔꯪ ꯃꯨꯁꯂꯤꯝꯁꯤꯗꯩꯗ ꯒꯦꯠ ꯑꯅꯤꯈꯛ ꯑꯩꯈꯣꯏꯅ ꯉꯁꯤ ꯏꯅꯣꯒ꯭ꯔꯦꯁꯟ ꯇꯧꯖꯕꯅꯤ꯫ ꯑꯩꯈꯣꯏ ꯊꯕꯛꯁꯦ ꯑꯗꯨꯝ ꯆꯪꯁꯤꯜꯂꯤ, ꯑꯗꯨꯒ ꯍꯧꯖꯤꯛꯁꯦ ꯑꯩꯈꯣꯏꯒꯤ ꯑꯇꯣꯞ ꯑꯇꯣꯞꯄ ꯗꯤꯕ꯭ꯂꯞꯃꯦꯟ ꯀꯌꯥ ꯑꯃꯁꯨ ꯑꯩꯈꯣꯏ ꯇꯧꯅꯕ ꯍꯣꯠꯅꯔꯤ꯫